MM ꯁ꯭ꯇꯣꯔꯤ ꯀꯂꯦꯛꯁꯟꯒꯤ ꯃꯥꯏꯀꯩꯗꯒꯤ ꯃꯌꯥꯝꯕꯨ ꯈꯨꯔꯨꯝꯖꯔꯤ꯫ ꯃꯌꯥꯝꯅ ꯅꯨꯡꯁꯤꯕꯤꯗꯨꯅ ꯆꯦꯅꯦꯜ ꯑꯁꯤꯕꯨ ꯂꯥꯏꯛ, ꯁꯤꯌꯔ ꯑꯃꯗꯤ ꯁꯕꯁꯀ꯭ꯔꯥꯏꯕ ꯇꯧꯕꯤꯔꯝꯃꯨ꯫ ꯃꯌꯥꯝꯒꯤ ꯃꯐꯝꯗ SBI credit ꯀꯥꯔꯗꯀꯤ ꯃꯇꯥꯡꯗ ꯈꯔ ꯈꯪꯍꯟꯖꯔꯤ꯫ SBI credit card ꯍꯥꯏꯕꯁꯤ SBIꯅ ꯄꯤꯕ ꯀ꯭ꯔꯦꯗꯤꯠ ꯀꯥꯔꯗ ꯑꯃꯅꯤ꯫ ꯃꯁꯤꯅ ꯁꯣꯄꯤꯡ ꯇꯧꯕ, ꯑꯣꯟꯂꯥꯏꯟ ꯄꯦꯃꯦꯟ ꯇꯧꯕ ꯈꯨꯗꯤꯡꯃꯛ ꯌꯥꯏ꯫ ꯑꯗꯨꯒ ꯀꯣꯟꯅ ꯑꯀꯛꯅꯕ ꯃꯇꯝ ꯑꯃꯒꯤ ꯃꯅꯨꯡꯗ ꯑꯃꯨꯛ ꯁꯤꯡꯕ ꯌꯥꯏ꯫ ꯈꯨꯗꯝ ꯑꯣꯏꯅ ꯍꯥꯏꯔꯕꯗ, ꯑꯍꯥꯟꯕꯗ ꯑꯩꯈꯣꯏꯅ 10,000 ꯄꯤꯕ ꯄꯣꯠ ꯑꯃ ꯀ꯭ꯔꯦꯗꯤꯠ ꯀꯥꯔꯗꯇꯒꯤ ꯂꯩꯔꯦ꯫ ꯂꯩꯔꯕ ꯃꯇꯨꯡꯗ SBIꯅ ꯄꯣꯠ ꯑꯗꯨꯒꯤ ꯃꯃꯜ ꯑꯗꯨ ꯄꯤꯒꯅꯤ꯫ ꯑꯅꯤꯁꯨꯕꯗ, ꯑꯩꯈꯣꯏꯅ SBIꯗ ꯗ꯭ꯌꯨ ꯗꯦꯠꯀꯤ ꯃꯃꯥꯡꯗ ꯑꯃꯨꯛ ꯄꯦ ꯇꯧꯒꯗꯕꯅꯤ꯫ ꯑꯍꯨꯝꯁꯨꯕꯗ, ꯀꯔꯤꯒꯨꯝꯕ ꯃꯇꯝ ꯆꯥꯅ ꯄꯩꯁꯥꯁꯤꯡ ꯑꯗꯨ ꯁꯤꯡꯕ ꯇꯥꯔꯕꯗꯤ ꯃꯊꯣꯏ ꯂꯧꯔꯣꯏ꯫ ꯃꯔꯤꯁꯨꯕꯗ, ꯀꯔꯤꯒꯨꯝꯕ ꯊꯦꯡꯊꯔꯕꯗꯤ ꯊꯥꯅꯈꯤꯕ ꯃꯇꯝꯗꯒꯤ ꯃꯊꯣꯏꯁꯨ ꯍꯥꯞꯀꯅꯤ꯫ ꯃꯇꯧ ꯀꯔꯝꯅ ꯑꯩꯈꯣꯏꯅ ꯀ꯭ꯔꯦꯗꯤꯠ ꯀꯥꯔꯗꯀꯤ ꯀꯥꯟꯅꯕ ꯑꯁꯤ ꯂꯧꯒꯦ ꯈꯟꯕ ꯇꯥꯔꯒꯗꯤ, ꯇꯉꯥꯏ ꯐꯗꯅ ꯗꯔꯀꯥꯔ ꯑꯣꯏꯕ ꯈꯔ ꯆꯪꯒꯅꯤ, ꯃꯗꯨꯗꯤ PAN card, Aadhaar card, income proof ꯂꯣꯏꯅꯅ ꯒꯨꯗ CIBIL score ꯑꯣꯏꯒꯗꯕꯅꯤ꯫ SBI credit ꯀꯥꯔꯗꯀꯤ ꯀꯥꯟꯅꯕꯁꯤꯡꯗꯤ, ꯑꯍꯥꯟꯕꯗ, ꯑꯣꯟꯂꯥꯏꯟ ꯑꯃꯗꯤ ꯑꯣꯐꯂꯥꯏꯟ ꯁꯣꯄꯤꯡ ꯇꯧꯕꯗ; ꯑꯅꯤꯁꯨꯕꯗ, ꯀꯦꯁꯕꯦꯛ ꯑꯦꯟ ꯔꯤꯋꯥꯔꯗ ꯄꯣꯏꯟꯠꯁ; ꯑꯍꯨꯝꯁꯨꯕꯗ, EMI facility for big purchase; ꯃꯔꯤꯁꯨꯕꯗ, fuel surcharge waiver; ꯃꯉꯥꯁꯨꯕꯗ, airport lounge access on some cards꯫ ꯑꯗꯣꯝꯅ SBI ꯀꯥꯔꯗꯀꯤ ꯀꯥꯟꯅꯕꯁꯤꯡ ꯑꯁꯤ ꯂꯧꯅꯤꯡꯕ ꯇꯥꯔꯒꯗꯤ, SBI ꯕ꯭ꯔꯥꯟꯆꯁꯤꯡꯗ ꯑꯗꯣꯝ ꯑꯗꯣꯝꯒꯤ ꯅꯛꯅꯕ ꯃꯅꯥꯛꯁꯤꯡꯗ ꯆꯠꯄꯤꯅꯕ ꯈꯪꯍꯟꯖꯔꯤ꯫ ꯃꯅꯤꯄꯨꯔꯗ ꯍꯧꯖꯤꯛ 60 ꯇꯨ 74ꯒꯤ ꯃꯊꯛꯇ ꯑꯗꯣꯝ ꯑꯗꯣꯝꯒꯤ ꯅꯛꯅꯕ SBI ꯕ꯭ꯔꯥꯟꯆꯁꯤꯡ ꯂꯩꯖꯔꯦ꯫ ꯃꯗꯨꯅ SBI credit ꯀꯥꯔꯗꯀꯤ ꯈꯨꯗꯣꯡꯆꯥꯕ ꯑꯁꯤ ꯂꯧꯕꯤꯅꯕ ꯃꯌꯥꯝꯅ ꯅꯛꯅꯕ ꯕ꯭ꯔꯥꯟꯆꯁꯤꯡꯒꯤ ꯃꯅꯥꯛꯇ ꯆꯠꯄꯤꯗꯨꯅ ꯈꯨꯗꯣꯡꯆꯥꯕ ꯑꯁꯤ ꯂꯧꯕꯤꯌꯨ꯫ ꯂꯣꯏꯅꯅ ꯒꯨꯗ ꯀ꯭ꯔꯦꯗꯤꯠ ꯁ꯭ꯀꯣꯔ ꯑꯣꯏꯒꯗꯕꯅꯤ꯫ ꯃꯁꯤꯅ ꯕꯦꯡꯛꯅꯁꯨ ꯂꯣꯅꯤꯁꯤꯡꯕꯨ ꯊꯥꯖꯕ ꯍꯦꯟꯒꯠꯀꯅꯤ꯫ ꯒꯨꯗ ꯀ꯭ꯔꯦꯗꯤꯠ ꯁ꯭ꯀꯣꯔ ꯀꯔꯝꯅ ꯑꯣꯏꯒꯅꯤ ꯍꯥꯏꯕꯗ, 750 ꯑꯃꯁꯨꯡ ꯃꯗꯨꯒꯤ ꯃꯊꯛꯇ ꯑꯣꯏꯔꯕꯗꯤ ꯚꯦꯔꯤ ꯒꯨꯗ ꯑꯣꯏ꯫ ꯑꯅꯤꯁꯨꯕꯗ, 700ꯇꯒꯤ 749ꯅ ꯒꯨꯗ ꯆꯤꯡꯏ, 650ꯗꯒꯤ 699ꯅ ꯑꯦꯚꯔꯦꯖ, 650ꯒꯤ ꯃꯈꯥꯗ ꯂꯩꯔꯕꯗꯤ ꯂꯣ ꯑꯣꯏ꯫ ꯒꯨꯗ ꯀ꯭ꯔꯦꯗꯤꯠ ꯁ꯭ꯀꯣꯔꯒꯤ ꯕꯦꯅꯤꯐꯤꯠꯁꯤꯡꯗꯤ ꯂꯣꯟ ꯂꯥꯏꯅ ꯐꯪꯕ, ꯀ꯭ꯔꯦꯗꯤꯠ ꯀꯥꯔꯗ ꯑꯦꯄ꯭ꯔꯨꯚꯦꯜ ꯐꯪꯕ, ꯂꯣ ꯏꯟꯇꯔꯦꯁ ꯔꯦꯠ ꯐꯪꯕ, ꯍꯥꯏꯌꯔ ꯂꯣꯟ ꯑꯦꯃꯥꯎꯟ ꯐꯪꯕ, ꯂꯣꯏꯅꯅ ꯑꯔꯣꯏꯕꯗ ꯐꯥꯁ ꯑꯦꯄ꯭ꯔꯨꯚꯦꯜ ꯑꯣꯏꯕ꯫ ꯀ꯭ꯔꯦꯗꯤꯠ ꯁ꯭ꯀꯣꯔ ꯒꯨꯗ ꯀꯔꯝꯅ ꯑꯣꯏꯒꯅꯤ ꯍꯥꯏꯕꯒꯤ ꯁꯝꯂꯞꯄ ꯑꯃ ꯈꯪꯍꯟꯖꯔꯝꯒꯦ, ꯃꯗꯨꯗꯤ ꯑꯍꯥꯟꯕꯗ EMI ꯑꯃꯁꯨꯡ ꯀ꯭ꯔꯦꯗꯤꯠ ꯀꯥꯔꯗ ꯕꯤꯜ ꯃꯇꯝ ꯆꯥꯅ ꯁꯤꯡꯕꯤꯕ, ꯑꯅꯤꯁꯨꯕꯗ ꯂꯣꯟ ꯗꯤꯐꯣꯜꯠ ꯇꯧꯗꯕ, ꯑꯍꯨꯝꯁꯨꯕꯗ ꯀ꯭ꯔꯦꯗꯤꯠ ꯀꯥꯔꯗ ꯂꯤꯃꯤꯠ ꯐꯨꯜ ꯌꯨꯁ ꯇꯧꯗꯕ, ꯃꯔꯤꯁꯨꯕꯗ ꯑꯣꯜ ꯀ꯭ꯔꯦꯗꯤꯠ ꯑꯦꯀꯥꯎꯟꯠ ꯀ꯭ꯂꯣꯖ ꯇꯧꯗꯕ, ꯃꯉꯥꯁꯨꯕꯗ ꯑꯩꯈꯣꯏꯅ ꯀ꯭ꯔꯦꯗꯤꯠ ꯔꯤꯄꯣꯔꯠ ꯃꯇꯝ ꯆꯥꯅ ꯆꯦꯛ ꯇꯧꯕ꯫ ꯀ꯭ꯔꯦꯗꯤꯠ ꯁ꯭ꯀꯣꯔ ꯀꯔꯝꯅ ꯆꯦꯛ ꯇꯧꯒꯅꯤ? ꯐ꯭ꯔꯤꯗ ꯆꯦꯛ ꯇꯧꯕ ꯌꯥꯏ, ꯃꯗꯨꯗꯤ CIBIL, ꯄꯩꯁꯥ ꯕꯖꯥꯔ ꯑꯃꯗꯤ ꯕꯦꯡꯛ ꯕꯖꯥꯔ ꯍꯥꯏꯔꯤꯕ ꯑꯦꯄ꯭ꯂꯤꯀꯦꯁꯟꯁꯤꯡ ꯑꯁꯤꯒꯤ ꯃꯇꯦꯡꯅ ꯇꯧꯕ ꯌꯥꯏ꯫ ꯍꯥꯏꯔꯤꯕ ꯑꯦꯄ꯭ꯂꯤꯀꯦꯁꯟꯁꯤꯡ ꯑꯁꯤ ꯑꯦꯟꯗ꯭ꯔꯣꯏꯗ ꯑꯃꯗꯤ ꯑꯥꯏꯐꯣꯟ ꯑꯦꯞ ꯁ꯭ꯇꯣꯔꯁꯤꯡꯗ ꯂꯣꯏꯅ ꯐꯪꯏ꯫ ꯃꯇꯧ ꯀꯔꯝꯅ ꯁꯤꯖꯤꯟꯅꯒꯅꯤ ꯍꯥꯏꯕꯗꯤ ꯑꯦꯄ꯭ꯂꯤꯀꯦꯁꯟ ꯑꯁꯤꯗ, ꯃꯗꯨꯗꯤ ꯑꯍꯥꯟꯕꯗ ꯃꯣꯕꯥꯏꯜ ꯅꯝꯕꯔ ꯍꯥꯞꯄꯤꯌꯨ, ꯑꯅꯤꯁꯨꯕꯗ OTP verify ꯇꯧꯒꯅꯤ, ꯑꯍꯨꯝꯁꯨꯕꯗ ꯄꯥꯟ ꯗꯤꯇꯦꯜꯁ ꯍꯥꯞꯄꯤꯒꯅꯤ, ꯃꯔꯤꯁꯨꯕꯗ ꯐ꯭ꯔꯤꯗ ꯑꯩꯈꯣꯏꯗ CIBIL score ꯎꯠꯂꯛꯀꯅꯤ꯫ ꯑꯗꯨꯕꯨ ꯀ꯭ꯔꯦꯗꯤꯠ ꯁ꯭ꯀꯣꯔ ꯂꯣ ꯑꯣꯏꯔꯕꯗꯤ ꯂꯣꯟ ꯔꯤꯖꯦꯛ ꯑꯣꯏꯒꯅꯤ, ꯏꯟꯇꯔꯦꯁ ꯔꯦꯠ ꯍꯦꯟꯒꯅꯤ, ꯀ꯭ꯔꯦꯗꯤꯠ ꯀꯥꯔꯗ ꯐꯪꯕ ꯋꯥꯒꯅꯤ꯫ ꯃꯇꯧ ꯀꯔꯝꯅ ꯒꯨꯗ ꯀ꯭ꯔꯦꯗꯤꯠ ꯁ꯭ꯀꯣꯔ ꯑꯣꯏꯍꯟꯒꯅꯤ ꯍꯥꯏꯕꯗꯤ ꯑꯍꯥꯟꯕꯗ EMI ꯑꯃꯁꯨꯡ ꯕꯤꯜ ꯃꯇꯝ ꯆꯥꯅ ꯄꯤꯕ, ꯂꯣꯟ EMI ꯊꯦꯡꯊꯍꯟꯗꯅ ꯁꯤꯡꯕ, ꯑꯍꯨꯝꯁꯨꯕꯗ ꯀ꯭ꯔꯦꯗꯤꯠ ꯀꯥꯔꯗ ꯕꯤꯜ ꯗ꯭ꯌꯨ ꯗꯦꯠ ꯃꯃꯥꯡꯗ ꯄꯤꯕ, ꯃꯁꯤ ꯌꯥꯝꯅ ꯇꯉꯥꯏ ꯐꯗꯦ꯫ ꯑꯅꯤꯁꯨꯕꯗ ꯀ꯭ꯔꯦꯗꯤꯠ ꯀꯥꯔꯗ ꯂꯤꯃꯤꯠ ꯐꯨꯜ ꯌꯨꯁ ꯇꯧꯗꯕ, ꯈꯨꯗꯝ ꯑꯣꯏꯅ 1 ꯂꯥꯈ ꯂꯤꯃꯤꯠ ꯂꯩꯔꯕꯗꯤ 20,000 ꯅꯠꯇ꯭ꯔꯒ 30,000ꯒꯤ ꯃꯇꯨꯡꯗ ꯌꯨꯁ ꯇꯧꯕ ꯐꯩ꯫ ꯑꯍꯨꯝꯁꯨꯕꯗ ꯂꯣꯟ ꯗꯤꯐꯣꯜꯠ ꯇꯧꯗꯕ, ꯃꯔꯤꯁꯨꯕꯗ ꯑꯣꯜ ꯑꯦꯀꯥꯎꯟꯠ ꯀꯥꯔꯗ ꯀ꯭ꯂꯣꯖ ꯇꯧꯗꯕ꯫ ꯃꯔꯝꯗꯤ ꯍꯥꯟꯅꯒꯤ ꯍꯤꯁꯇ꯭ꯔꯤ ꯐꯖꯕ ꯃꯔꯝ ꯑꯣꯏ꯫ ꯑꯩꯈꯣꯏꯅ ꯀ꯭ꯔꯦꯗꯤꯠ ꯔꯤꯄꯣꯔꯠ ꯆꯦꯛ ꯇꯧꯕꯤꯕ꯫ ꯃꯌꯥꯝꯒꯤ ꯃꯐꯝꯗ MM ꯁ꯭ꯇꯣꯔꯤ ꯀꯂꯦꯛꯁꯟꯒꯤ ꯃꯥꯏꯀꯩꯗꯒꯤ SBI credit ꯁ꯭ꯀꯣꯔꯒꯤ ꯃꯇꯥꯡꯗ ꯀꯥꯟꯅꯕ ꯑꯃꯗꯤ ꯈꯨꯗꯣꯡꯆꯥꯕꯁꯤꯡ ꯑꯁꯤ ꯈꯪꯍꯟꯖꯔꯤ꯫